इबे मनंग मु मास्क का उपसला लाप याद्रो इचेजे पोत तिकथोरक्तना सेल कमता लेमक्ट्रेबा कमदौ दौरिया अदुइ लेरक्ट्रिने मे मास्क आउटरदि थोकपा यादे खंग ले खुलाम खंग मतुंगदा हौजी अमा लेरुरगे नंग खरथु लैरो नत्रदि नंग पुलिस न कोइतान तानदि बे सोइरुना हानि दुसु ममन बदुदा अनौबा लेरगे आइति मेजु कई लौसिगे फदिगुन रुपा तरागा उमरोक से रुपा कुंदगा पिबियो खुलाम खंग बाउदी कौरे कइनो गसिना मुंगा तानागा लावइसिना नोमो नोमोगी थो थो बेक तो विदे चे लोइसलो यारे लोइसन बिरो सुमाइने सुम नुतिगी गांगनर बसिबो गांगनफम थोक्रो हंगाम सिबु क्या नो मपुंदा कुंछाने हौजक पुंग क्या नो तारिसा पुंग तागदब मतम खरा वाली गैदा इसा ना खंगना सत लोइसन बिगदब नत्रो लोइसलो यारे लोइसन बिरो जांग सिबु ते तो बदि यावद्रबो यावबुदि मैम यावरे दसम कोइ लाउ लाउरे जैसे थांदोक्त्रबनिने कइलो बिनिगिनो सोमगिबा लौबगी बुदि अमेक्ति याइने कितंग थुबिदरि नते मचारोय पामुदे यंगबिरोने सिदि कोख्वाइबु गारेने पटबु बलेन सिजो सिबु हंगाम नन तो सिबु नन कसुम तौद्रिबनिदा पटबु पटलब गरम तौरेने ngasi katang hinglakpane कया बसिमा मन सिबो कुंछा हाइबा तांग खरदि फरेसे दो सिगिसे केजिम खायम खतलो किजिम खायम खता चादो मिसु यामदबा मी हुम खतनी फ्रीज से थमबुदि यायबो दा खरा फ्रेश होबदो तगत तगत देखबदो यम कन्ना महे लाउरे मी कमाय तो दुनु इचे सिबो खजिक थुना हंजिन बिरो थबक तो पचथो पिबो ओरगना मतम हेले युमदो इन हंजिन बिरो हे योनजे दुम जोइदा लावन सोय नुमिता ओन योन मनिदा मोइगी पिबम थोप खर पिथोखरगने नुंगाइने योनजे नुंगाइने योन दुंगा तामन नाकोंग येसल लियो मोय सुंबा फुतरुक लाम लेपु गाइन लाउरसे मयाम लेपिजिन सि तरिबो फारम गदन सि तैजिबा एखोसु योलहौनबो होनबा लेबिरिबा सिंसु लेहौनबो होनबदने कांगलोन गाइसि पुमचाइ चाइ तौरिसि से सिलो lupa tara wali ye यारे दा अदु लोबिरो हाय बसम लोरद्रने सिते या मांगमन ग्रे हाबने lupa tara दा हापिरमो खाय मांगमोय याम तुंग बसना तबसे lupa tara am wal हलदि अस हैमा सुंग जखि मे सिबो कइनो लोइसलगे हारगे सुंगलै लोइसन बिद्रि सिबो सिबु कइनो मतम हेले मे पोट लेबिरि बिसिंसु हुना प्रभाव संगिरो युमदा गसिमक लैददि साददना सिगदब नते कदोगे मैम लोइसन बिरो सि कइनो साइदे येंगे येंबनी
ꯀꯔꯤꯅꯣ ꯍꯧꯖꯤꯛꯐꯥꯎ ꯂꯣꯏꯁꯤꯟꯗ꯭ꯔꯤꯁꯤꯕꯣ ꯁꯨꯡꯂꯣꯏ ꯂꯣꯏꯁꯤꯟꯗ꯭ꯔꯤꯁꯤ ꯀꯩꯅꯣ ꯀꯩꯅꯣ ꯇꯧꯔꯤꯁꯦ ꯑꯩ ꯌꯦꯡꯕꯅꯤ ꯉꯁꯥꯏꯗꯒꯤ ꯍꯧꯖꯤꯛ ꯄꯨꯡ ꯀꯌꯥ ꯇꯥꯔꯦ ꯍꯥ ꯈꯪꯗ꯭ꯔꯤ ꯀꯩꯒꯤꯅꯣ ꯁꯦ ꯂꯪꯒꯥꯏꯔꯣꯁꯦ ꯂꯪꯒꯥꯏꯔꯣ ꯀꯧꯈꯥꯏꯔꯣꯁꯦ ꯁꯥꯔ ꯑꯩ ꯂꯣꯏꯁꯤꯟꯖꯔꯒꯦ ꯀꯩꯅꯣ ꯂꯣꯏꯁꯤꯜꯂꯒꯦꯗꯤ ꯉꯁꯥꯏꯗꯒꯤꯗꯤ ꯂꯣꯏꯁꯤꯟꯗ꯭ꯔꯒ ꯍꯥ ꯎꯁꯤꯠꯇ꯭ꯔꯤꯔꯣ ꯅꯪꯒꯤꯁꯤꯕꯣ ꯑꯩꯗꯤ ꯉꯁꯥꯏꯗꯤ ꯌꯣꯟꯖꯕꯁꯨ ꯅꯠꯇꯦ ꯉꯁꯥꯏꯗꯒꯤ ꯌꯣꯟꯖꯕꯁꯨ ꯅꯠꯇꯦ ꯀꯥꯏꯅ ꯀꯔꯦꯝ ꯀꯊꯥꯏꯅꯔꯤꯔꯣ ꯅꯪꯒꯤꯁꯤꯕꯣ ꯎꯁꯤꯠꯇ꯭ꯔꯤꯔꯣ ꯍꯥ ꯅꯁꯥꯅ ꯈꯪꯕ꯭ꯔꯁꯨ ꯈꯪꯗꯦ ꯎꯗ꯭ꯔꯣꯁꯦ ꯇꯧꯔꯤꯁꯤꯡꯁꯦ ꯎꯗ꯭ꯔോ ꯍꯥ ꯑꯁꯤ ꯎꯗ꯭ꯔꯣ ꯃꯤ ꯅꯨꯡꯉꯥꯏ ꯌꯣꯜꯂꯤ ꯁꯨꯃꯥꯏꯅ ꯌꯣꯟꯒꯦꯅꯁꯨ ꯈꯟꯗꯦ ꯅꯨꯡꯇꯤꯒꯤ ꯁꯨꯃꯥꯏ ꯁꯨꯝ ꯍꯦꯛ ꯇꯧꯔꯗꯅ ꯅꯪ ꯁꯤꯃ ꯁꯦ ꯇꯧꯔꯣꯁꯦ ꯅꯁꯥꯅ ꯈꯪꯅ ꯁꯥꯔ ꯑꯩꯗꯤ ꯈꯨꯂꯥꯡꯈꯥꯡ ꯀꯧꯕꯗ ꯉꯥꯏꯔꯤꯌꯦ ꯃꯥꯛꯁ ꯑꯃ ꯂꯩꯒꯗꯕ ꯐꯥꯎꯕ ꯈꯨꯂꯥꯡꯈꯥꯡꯗꯨꯅ ꯅꯨꯡꯉꯥꯏꯇꯕꯒꯤ ꯐꯤ ꯌꯦꯠꯂ ꯈꯥꯡꯉꯝꯃꯤꯁꯤꯅꯤ ꯍꯣꯏꯅꯦ ꯁꯤ ꯃꯥꯛꯁꯁꯨ ꯑꯃꯨꯛ ꯎꯞꯄꯝꯗꯕ ꯁꯤ ꯅꯃꯥꯟꯅꯕꯁꯤꯡꯅ ꯎꯞꯄꯤꯕꯁꯦ ꯎꯗ꯭ꯔꯣ ꯑꯁꯤ ꯎꯗ꯭ꯔꯣ ꯍꯥ ꯃꯥꯛꯁꯀꯁꯨ ꯎꯞꯇꯦꯅꯦ ꯃꯁꯦ ꯅꯪ ꯇꯤꯌꯥꯔ ꯑꯃ ꯀꯛꯇꯕ ꯌꯥꯔꯔꯣꯏ ꯇꯤꯌꯥꯔ ꯀꯛꯀꯦꯔꯥ ꯅꯠꯇ꯭ꯔꯒ ꯁꯦ ꯇꯧꯔꯣ ꯈꯨꯂꯥꯡꯈꯥꯡꯁꯦ ꯀꯥꯏꯊꯣꯛꯄꯗꯤ ꯅꯨꯡꯉꯥꯏꯇꯗꯅ ꯇꯧꯕꯅꯤ ꯈꯨꯂꯥꯡꯈꯥꯡꯒ ꯃꯥꯜꯍꯜꯂꯒ ꯅꯣꯏ ꯅꯆꯤꯜꯁꯤꯗꯤ ꯏꯕꯦꯝꯃ ꯁꯦ ꯁꯣꯝꯒꯤꯗꯤ ꯁꯠ ꯇꯧꯔꯣ ꯁꯥꯔ ꯑꯩꯒꯤꯗꯤ ꯉꯁꯥꯏꯅ ꯄꯤꯖꯈ꯭ꯔꯕꯅꯦ ꯀꯩꯅꯣ ꯉꯁꯥꯏꯅꯦ ꯍꯧꯖꯤꯛꯀꯤ ꯁꯠ ꯇꯧꯔꯣ ꯅꯁꯥꯅ ꯈꯪꯅ ꯁꯥꯔ ꯄꯣꯠꯁꯨ ꯌꯥꯝ ꯁꯤꯠꯄ ꯅꯠꯇꯦꯗ ꯁꯠ ꯃꯔꯤꯡ ꯃꯔꯥꯡꯒ ꯇꯧ ꯂꯩꯔꯅꯣ ꯅꯨꯡꯉꯥꯏꯅ ꯏꯪꯅ ꯇꯞꯅ ꯌꯣꯟꯒꯦꯗꯅꯦ ꯅꯁꯥꯅ ꯈꯪꯅ ꯁꯠ ꯇꯧꯔꯣ ꯄꯤꯅꯤꯡꯗ꯭ꯔꯒꯅ ꯍꯧꯒꯠꯂꯣ ꯂꯣꯏꯁꯤꯜꯂꯣ ꯁꯥꯔ ꯑꯗꯨꯗꯤ ꯈꯔ ꯊꯦꯡꯕꯣꯛꯇꯤ ꯐꯝꯃꯅꯤꯀꯣ ꯁꯤ ꯐꯔꯦ ꯁꯥꯔ ꯌꯥꯝ ꯉꯥꯡꯅꯩꯌꯦꯕ ꯇꯜꯂꯦ ꯅꯣꯏꯁꯤꯗꯤ ꯍꯌꯦꯡꯗꯤ ꯁꯨꯃꯥꯏ ꯉꯥꯡꯅꯒꯨꯝꯁꯤꯀꯣ ꯅꯁꯥꯅ ꯈꯪꯅ ꯁꯠ ꯇꯧꯔꯛꯀꯗꯕꯅꯤ ꯏꯆꯤꯜ ꯏꯅꯥꯎꯁꯤꯡ ꯃꯔꯨꯞ ꯃꯄꯥꯡꯁꯤꯡ ꯇꯉꯥꯏ ꯐꯗꯕꯒꯤ ꯍꯣꯠꯅꯕꯤꯗꯨꯅ ꯍꯟꯗꯛꯀꯤ ꯃꯇꯥꯡꯁꯤ ꯃꯌꯥꯝ ꯋꯥꯃꯤꯟꯅꯔꯦ ꯍꯤꯡꯅꯕ ꯍꯣꯠꯅꯕꯁꯤꯗ ꯈꯨꯗꯣꯡꯊꯤꯅꯤꯡꯉꯥꯏ ꯑꯣꯏꯔꯕ ꯑꯀꯤꯕꯁꯤ ꯊꯑꯣꯏꯅꯗ꯭ꯔꯤꯕꯁꯤ ꯃꯌꯥꯝ ꯏꯁꯥꯒꯤ ꯃꯔꯨꯑꯣꯏꯕꯁꯤꯡꯗꯨꯒꯤꯅꯤ ꯍꯥꯏꯕ ꯑꯩꯈꯣꯏ ꯈꯪꯖꯩ ꯀꯩ ꯈꯨꯂꯥꯎꯅꯣ ꯃꯇꯝ ꯁꯤꯅ ꯈꯔꯗꯪꯗꯤ ꯑꯩꯈꯣꯏ ꯋꯥꯔꯁꯨ ꯋꯥꯅ ꯑꯁꯨꯃꯥꯏꯅꯒꯁꯨ ꯂꯥꯎꯕ ꯍꯩꯕꯣꯏꯔꯦ ꯀꯝꯗꯧꯅ ꯁꯤꯗꯅꯕ ꯍꯣꯠꯅꯁꯤꯒꯦ ꯍꯥꯏꯕꯒꯤ ꯃꯇꯥꯡꯗ ꯑꯁꯨꯃꯥꯏꯅꯒ ꯂꯥꯎꯅꯕ꯭ꯔꯃꯤ ꯏꯆꯦ ꯂꯣꯟꯁꯤꯡꯁꯤ ꯑꯩꯈꯣꯏ ꯃꯌꯥꯝ ꯄꯨꯟꯅ ꯉꯥꯛꯃꯤꯟꯅꯁꯤ ꯃꯌꯥꯝ ꯁꯥꯎꯕꯤꯒꯅꯨ ꯂꯩꯔꯤꯅꯤ ꯑꯩꯈꯣꯏ ꯏꯕꯦꯝꯃ ꯄꯨꯝꯅꯃꯛꯀꯤ ꯑꯁꯤꯒꯨꯝꯕ ꯌꯥꯏꯐꯅꯕ ꯑꯐꯕ ꯃꯌꯥꯝꯁꯨ ꯍꯣꯠꯅꯖꯕꯁꯤꯗ ꯌꯥꯎꯔꯤꯅꯤ ꯃꯌꯥꯝꯅꯁꯨ ꯇꯦꯡꯕꯥꯡꯕꯤꯌꯨ ꯊꯧꯗꯥꯡ ꯂꯧꯕꯤꯌꯨ ꯃꯌꯥꯝ ꯉꯁꯤꯒꯤꯗꯤ ꯌꯨꯝꯗ ꯍꯟꯖꯤꯟꯕꯤꯔꯣ ꯃꯌꯥꯝ ꯑꯁꯤꯗ ꯉꯁꯤꯒꯤꯗꯤ ꯏꯀꯥꯏꯗ꯭ꯔꯗꯤ ꯂꯣꯏꯁꯤꯟꯕꯤꯔꯣ ꯑꯩꯈꯣꯏ ꯏꯀꯥꯏꯗ꯭ꯔꯕꯗꯨꯅꯤꯗ ꯁꯨꯃꯥꯏꯅ ꯃꯌꯥꯝꯒ ꯄꯥꯎ ꯐꯥꯎꯅꯅꯕ ꯍꯣꯠꯅꯖꯕꯁꯤꯗ ꯑꯩꯈꯣꯏꯒꯤ ꯃꯥꯏꯀꯩꯗꯒꯤ ꯑꯀꯟꯕ ꯋꯥꯍꯩ ꯍꯥꯏꯈꯤꯕ ꯌꯥꯎꯔꯒꯁꯨ ꯃꯌꯥꯝ ꯁꯥꯎꯕꯤꯒꯅꯨ ꯃꯌꯥꯝꯅꯁꯨ ꯑꯩꯈꯣꯏꯒꯤ ꯃꯇꯦꯡ ꯄꯥꯡꯕꯤꯌꯨ ꯑꯩꯈꯣꯏꯅꯁꯨ ꯃꯌꯥꯝꯒꯤꯗꯃꯛꯇ ꯑꯉꯝꯕ ꯊꯥꯛꯇ ꯍꯣꯠꯅꯖꯒꯦ ꯀꯩꯅꯣ ꯁꯥꯔ ꯄꯥꯏꯔꯣꯁꯦ ꯑꯋꯣꯏꯕꯩꯔꯣ ꯑꯋꯣꯏꯕꯅꯦ ꯂꯧꯔꯔꯣꯏꯗ꯭ꯔꯣ ꯍꯣꯏꯅꯦ ꯍꯌꯦꯡꯒꯩꯗꯤ ꯃꯇꯝ ꯆꯥꯅ ꯂꯣꯏꯁꯤꯜꯂꯣꯀꯣ ꯃꯌꯥꯝ ꯁꯥꯎꯕꯤꯅꯨ ꯌꯨꯝꯗ ꯍꯟꯖꯤꯟꯕꯤꯔꯣ ꯂꯣꯏꯁꯤꯟꯕꯤꯔꯣ 이베마 로션만은 파라니 아이디 로션 ꯍꯤꯡꯅꯕ ꯍꯣꯠꯅꯕꯒꯤ ꯑꯋꯥꯕꯁꯤ ꯃꯥꯌꯣꯛꯅꯔꯤꯉꯩꯗ ꯁꯤꯗꯅꯕ ꯍꯣꯠꯅꯕꯒꯥꯏꯗ ꯊꯧꯑꯣꯏꯗ꯭ꯔꯕꯅꯤ ꯇꯧꯔꯤꯁꯤ ꯃꯥꯏ ꯈꯨꯂꯥꯎꯁꯤꯗꯤ ꯋꯥꯈꯜ ꯑꯃ ꯑꯗꯨꯝ ꯂꯥꯛꯏ ꯂꯣꯏꯁꯤꯜꯂꯦꯍꯦ ꯏꯆꯦ